ꯃꯆꯥ ꯑꯆꯥꯄꯣꯠ ꯃꯌꯥꯝꯗꯣ ꯀꯥꯏꯗꯩꯅꯣ? ꯀꯅꯥ ꯂꯩꯔꯨꯏꯅꯣ? ꯄꯄꯥꯅ ꯂꯩꯔꯛꯏꯔꯥ ꯀꯀꯥꯅ ꯂꯩꯔꯛꯏꯔꯥ? ꯖꯔꯁꯤꯁꯨ ꯂꯤꯠꯇꯦ, ꯃꯃꯥ ꯐꯨꯔꯤꯠ ꯑꯊꯥꯕ ꯂꯤꯠꯁꯤꯟꯕꯤꯒꯦꯁꯦ꯫ ꯑꯗꯨꯅꯤꯗꯅ꯫ ꯍꯥꯏ, ꯒꯨꯗ ꯃꯣꯔꯅꯤꯡ ꯃꯌꯥꯝ ꯀꯃꯥꯏ ꯇꯧꯕꯤꯔꯤꯒꯦ? ꯅꯨꯡꯉꯥꯏꯔꯝꯒꯅꯤꯅ ꯈꯜꯂꯦ꯫ ꯑꯩꯒꯤ ꯉꯁꯤꯒꯤ ꯚꯤꯗꯤꯑꯣꯁꯦ ꯄꯣꯁ ꯗꯤꯂꯤꯚꯔꯤꯒꯤ ꯑꯍꯥꯟꯕ ꯚꯤꯗꯤꯑꯣ ꯑꯣꯏꯗꯣꯏꯅꯤ ꯃꯌꯥꯝ꯫ ꯑꯗꯣ ꯃꯌꯥꯝ ꯑꯩꯒꯤ ꯈꯨꯠꯇꯅꯦ ꯚꯤꯗꯤꯑꯣꯗꯤꯅꯦ ꯃꯌꯥꯝ ꯂꯩꯕ, ꯑꯗꯣ ꯑꯩꯁꯦ ꯗꯦꯂꯤꯚꯔꯤ ꯃꯃꯥꯡꯗꯗꯤ ꯊꯥꯒꯠꯄꯗꯤ ꯉꯝꯍꯧꯗ꯭ꯔꯦ, ꯚꯤꯗꯤꯑꯣꯗꯤ ꯁꯦꯝꯃꯒ ꯊꯝꯍꯧꯋꯦ꯫ ꯑꯗꯣ ꯉꯁꯤꯁꯦ ꯑꯩꯁꯦ ꯀꯔꯝꯕ ꯚꯤꯗꯤꯑꯣ ꯊꯥꯒꯠꯁꯤꯒꯦ ꯍꯥꯏꯕꯗ ꯈꯟꯕꯗ ꯃꯝꯃꯦ꯫ ꯑꯗꯨꯅ ꯉꯁꯤꯗꯤ ꯑꯩꯅ ꯎꯄꯥꯏ ꯑꯃ ꯇꯧꯔꯦ꯫ ꯀꯔꯤ ꯎꯄꯥꯏꯅꯣ ꯍꯥꯏꯕꯗꯣ ꯑꯩ ꯃꯌꯥꯝꯗ ꯎꯠꯆꯔꯛꯀꯦ꯫ ꯃꯌꯥꯝ ꯁꯤꯒꯤ ꯁ꯭ꯀ꯭ꯔꯤꯟꯁꯦ ꯎꯕꯤꯕ꯭ꯔꯥ? ꯃꯌꯥꯝ ꯑꯩꯅ ꯇꯧꯗꯣꯏꯁꯦ ꯀꯩꯅꯣ ꯈꯪꯕꯤꯕ꯭ꯔꯥ ꯃꯌꯥꯝ? ꯑꯩꯉꯣꯟꯗ ꯍꯧꯖꯤꯛ ꯂꯩꯔꯤꯁꯦ ꯇ꯭ꯔꯦꯚꯦꯂꯤꯡꯒꯤ ꯚꯤꯗꯤꯑꯣꯅꯦ, ꯔꯦꯁꯤꯄꯤꯒꯤꯅꯦ, ꯑꯗꯒꯤ ꯕ꯭ꯂꯣꯒꯀꯤꯅꯦ, ꯚꯤꯗꯤꯑꯣ ꯑꯍꯨꯝꯅꯦ ꯂꯩꯔꯤꯁꯦ꯫ ꯑꯗꯣ ꯑꯩꯁꯦ ꯀꯔꯝꯕ ꯊꯥꯒꯠꯁꯤꯒꯦꯅ ꯆꯃꯝꯅꯔꯦ꯫ ꯑꯗꯣ ꯑꯩ ꯁ꯭ꯄꯤꯟ ꯇꯧꯔꯛꯑꯒꯦ, ꯑꯗꯨꯗ ꯑꯇꯥꯕꯗꯣ ꯑꯗꯨꯒꯤ ꯚꯤꯗꯤꯑꯣꯗꯣ ꯑꯩꯅ ꯃꯌꯥꯝꯗ ꯊꯥꯒꯠꯆꯔꯛꯑꯒꯦ꯫ ꯃꯌꯥꯝ ꯑꯗꯨꯗꯤ ꯌꯦꯡꯃꯤꯟꯅꯔꯁꯤꯀꯣ꯫ ꯀꯔꯤ ꯇꯥꯗꯣꯏꯖꯥꯠꯅꯣ? ꯀꯩ ꯇꯥꯗꯣꯏꯖꯥꯠꯅꯣ? ꯌꯦꯁ, ꯕ꯭ꯂꯣꯛ ꯇꯥꯔꯦ꯫ ꯑꯩꯒꯤ ꯀꯤꯠꯆꯟ ꯒꯥꯔꯗꯦꯟꯁꯦ ꯁꯨꯃꯥꯏꯅ ꯇꯧꯋꯦ ꯃꯌꯥꯝ꯫ ꯀꯔꯤ ꯊꯥꯒꯦ ꯍꯥꯏꯕꯗꯣ ꯑꯩ ꯎꯠꯆꯔꯛꯀꯦ꯫ ꯅꯨꯡꯁꯥ ꯌꯥꯏꯔꯤꯔꯥ ꯅꯕꯥꯅꯤ? ꯃꯌꯥꯝ ꯍꯪꯒꯥꯝꯅꯤ, ꯐꯖꯔꯕ ꯃꯌꯥꯝ꯫ ꯁꯤꯒꯤ ꯍꯪꯒꯥꯝꯁꯦ ꯑꯣꯛꯇꯣꯕꯔ ꯊꯥꯗ ꯍꯨꯟꯕꯅꯦ꯫ ꯃꯇꯝꯗꯨꯗ ꯁꯨꯃꯥꯏꯅ ꯐꯔꯛꯀꯅꯤ ꯊꯥꯖꯗꯦ ꯃꯌꯥꯝ꯫ ꯌꯥꯝ ꯍꯔꯥꯎꯋꯦ꯫ ꯁꯤꯅ ꯍꯧꯖꯤꯛꯀꯤ ꯑꯣꯏꯔꯤꯕ ꯐꯤꯕꯝꯅꯦ ꯃꯌꯥꯝ꯫ ꯃꯣꯏ ꯁ꯭ꯋꯥꯏꯒꯤ ꯃꯌꯥꯡꯁꯤꯡꯁꯤꯅ ꯁꯤꯒꯤ ꯍꯪꯒꯥꯝꯁꯦ ꯃꯁꯛ ꯈꯪꯗꯕꯖꯥꯠꯅꯤ, ꯑꯗꯨꯅ ꯌꯥꯝ ꯍꯪꯉꯦ꯫ ꯁꯤꯁꯤꯅ ꯍꯋꯥꯏ ꯄꯣꯛ ꯂꯥꯎꯕꯤꯅꯤ ꯃꯌꯥꯝ꯫ ꯑꯩꯈꯣꯏ ꯁꯥꯏꯅ ꯃꯦꯍꯅꯠ ꯌꯥꯝ ꯇꯧꯈ꯭ꯔꯦ ꯄꯣꯠ ꯐꯅꯕ ꯍꯣꯠꯅꯕꯗ꯫ ꯍꯪꯒꯥꯝꯁꯤꯗꯕꯨ ꯐꯔꯗꯤꯅ ꯁꯟꯊꯤ ꯈꯣꯡꯕꯒ ꯀꯣꯏꯆꯠ ꯆꯠꯆꯔꯤ ꯄꯣꯠꯅꯤ ꯑꯩꯈꯣꯏ ꯁꯥꯏꯁꯦ꯫ ꯃꯄꯨꯟꯁꯤꯒꯤ ꯍꯤꯡꯒꯣꯜ ꯃꯅꯥ ꯑꯃ ꯁꯨꯔꯛꯄ ꯅꯠꯇꯦ, ꯑꯗꯣ ꯁꯤꯗꯗꯤ ꯍꯪꯒꯥꯝ ꯆꯥꯅꯤꯡꯕꯩ ꯃꯌꯥꯏꯅ ꯀꯟꯅ ꯍꯣꯠꯅꯖꯔꯤ ꯄꯣꯠꯅꯤ꯫ ꯅꯣꯡꯃ ꯁꯟꯅ ꯆꯥꯊꯣꯛꯈꯤꯕ ꯅꯨꯃꯤꯠꯇ ꯃꯦꯍꯅꯠꯁꯦ ꯄꯥꯟꯒꯤꯗ ꯂꯣꯏ ꯑꯣꯏꯗꯣꯏꯅꯤ ꯃꯌꯥꯝ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯛꯑꯣ꯫ ꯁꯕꯁꯀ꯭ꯔꯥꯏꯕ ꯇꯧꯕ ꯏꯋꯥꯠ ꯋꯥꯠꯂꯦ ꯃꯌꯥꯝ, ꯑꯇꯩꯗꯤ ꯈꯪꯗꯦ, ꯆꯥꯛ ꯆꯥꯗꯕ ꯍꯪꯒꯥꯝ ꯃꯅꯥꯁꯦ ꯎꯕꯗ ꯄꯦꯜꯂꯦ꯫ ꯍꯪꯒꯥꯝ ꯉꯥꯛꯇ ꯎꯠꯁꯤꯟꯗꯅ ꯃꯌꯥꯝ ꯕꯣꯔꯤꯡ ꯆꯨꯕ ꯇꯥꯔꯦ꯫ ꯑꯇꯩꯁꯨ ꯀꯔꯤ ꯊꯥꯔꯤꯒꯦ ꯍꯥꯏꯕꯗꯣ ꯎꯠꯆꯔꯛꯀꯦ꯫ ꯁꯤꯅ ꯇꯤꯜꯍꯧ ꯃꯅꯥ ꯆꯥꯕꯤꯅꯤ, ꯑꯗꯣ ꯁꯤ ꯇꯤꯜꯍꯧ ꯃꯅꯥ ꯆꯥꯕꯤꯁꯦ ꯑꯩꯒꯤ ꯑꯣꯏꯅꯗꯤ ꯌꯥꯝ ꯀꯥꯟꯅꯔꯦ꯫ ꯃꯌꯥꯝ ꯎꯕꯤꯕ꯭ꯔꯥ ꯍꯪꯒꯥꯝ ꯃꯈꯣꯡꯗ ꯑꯃꯨ ꯑꯃꯨꯕ ꯌꯣꯝꯈꯠꯂꯤꯁꯦ? ꯑꯩꯈꯣꯏ ꯁꯥꯏꯅ ꯁꯤ ꯂꯩꯕꯥꯛꯁꯤ ꯌꯥꯝ ꯂꯥꯞꯅ ꯂꯧꯔꯨꯔꯤꯅꯤ꯫ ꯁꯤ ꯂꯩꯕꯥꯛꯁꯤ ꯌꯥꯝ ꯊꯤ ꯐꯩ꯫ ꯁꯤꯗ ꯑꯦꯂꯣꯚꯦꯔꯥ ꯂꯩꯔꯦ꯫ ꯑꯦꯂꯣꯚꯦꯔꯥꯒꯤ ꯃꯅꯥꯛꯇ ꯍꯧꯔꯤꯁꯤꯅ ꯎ ꯃꯣꯔꯣꯛ ꯆꯥꯔꯅꯤ꯫ ꯁꯤꯅ ꯌꯦꯟꯗꯦꯝꯅꯤ, ꯑꯗꯣ ꯅꯍꯥꯟꯈꯩꯗꯤ ꯁꯤꯒꯤ ꯌꯦꯟꯗꯦꯝꯁꯦ ꯁꯨꯡꯒꯪ ꯃꯥꯡꯒꯪ ꯂꯩꯔꯨꯔꯕꯅꯤ, ꯍꯧꯖꯤꯛꯇ ꯐꯒꯠꯂꯛꯑꯦ꯫ ꯁꯤꯅ ꯃꯔꯣꯏ ꯅꯥꯀꯨꯞꯄꯤ꯫ ꯁꯤꯁꯤꯅ ꯍꯪꯒꯥꯝ ꯃꯔꯛꯇ ꯍꯥꯞꯄ ꯂꯩꯕꯥꯛ ꯑꯃꯨꯕꯗꯨꯅꯤ, ꯕꯣꯔꯥꯗ ꯂꯧꯔꯨꯕꯅꯤ, ꯉꯁꯥꯏꯒꯤ ꯏꯁꯄꯤꯁꯦꯜ ꯂꯩꯕꯥꯛ꯫ ꯃꯌꯥꯝ ꯑꯩꯒꯤ ꯆꯦꯅꯦꯜ ꯑꯁꯤꯕꯨ ꯌꯦꯡꯕꯤꯔꯤꯕ ꯈꯨꯗꯤꯡꯃꯛꯄꯨ ꯍꯥꯏꯅꯤꯡꯉꯥꯏ ꯂꯩꯇꯅ ꯊꯥꯒꯠꯆꯔꯤ꯫ ꯑꯗꯣ ꯃꯌꯥꯝ ꯑꯩꯒꯤ ꯆꯦꯅꯦꯜ ꯑꯁꯤꯕꯨ ꯁꯞꯄꯣꯔꯠ ꯇꯧꯕꯤꯌꯣ, ꯃꯌꯥꯝ ꯁꯕꯁꯀ꯭ꯔꯥꯏꯕ ꯇꯧꯕꯤꯌꯣ, ꯂꯥꯏꯛ ꯃꯆꯥ ꯑꯃꯃꯝꯇꯪꯁꯨ ꯅꯝꯕꯤꯔꯝꯃꯣ꯫ ꯃꯌꯥꯝ ꯃꯊꯪꯒꯤ ꯚꯤꯗꯤꯑꯣꯗ ꯑꯃꯨꯛ ꯊꯦꯡꯅꯔꯁꯦ꯫